ชิมมันได้เลยนะ
ꯀꯩꯅꯣ ꯇꯧꯏ ꯑꯩ ꯈꯥꯃꯦꯟ ꯚꯤꯗꯤꯑꯣ ꯂꯧꯋꯦ ꯀꯟꯊꯔꯛꯀꯅꯨ ꯁꯤꯗꯒ ꯐꯃꯨꯡꯗ ꯊꯨꯞꯅ ꯂꯩꯔꯝꯒꯅꯤꯅꯦ ꯈꯪꯗꯦꯅꯦ ꯁꯅꯥꯕꯤ ꯀꯝꯄ꯭ꯌꯨꯇꯔꯅꯤ ꯃꯣꯕꯥꯏꯜꯗ ꯌꯦꯡꯉꯨꯗꯅ ꯃꯌꯥꯝ ꯑꯩ ꯚꯤꯗꯤꯑꯣꯁꯦ ꯁ꯭ꯋꯥꯏꯁꯤ ꯂꯣꯏꯁꯤꯜꯂꯒꯦ ꯑꯗꯣ ꯉꯁꯤꯒꯤ ꯚꯤꯗꯤꯑꯣꯁꯤꯗꯤ ꯃꯌꯥꯝ ꯕ꯭ꯂꯣꯛ ꯑꯣꯏꯅ ꯍꯥꯞꯄꯛꯑꯅꯤ ꯍꯥꯏꯗꯤ ꯑꯩꯈꯣꯏꯅ ꯁꯤꯡꯖꯨ ꯆꯥꯅꯕꯒꯤ ꯑꯗꯨꯗꯒꯤ ꯑꯩꯅ ꯍꯥꯏꯗꯤ ꯍꯤꯟꯖꯥꯡ ꯊꯣꯡꯕꯒꯤ ꯈꯣꯠꯄꯒꯤ ꯑꯗꯨꯗꯨꯒꯤ ꯕ꯭ꯂꯣꯛ ꯑꯣꯏꯅ ꯍꯥꯞꯄꯛꯑꯅꯤ ꯑꯗꯣ ꯉꯁꯤꯗꯤ ꯑꯗꯨꯝ ꯕ꯭ꯂꯣꯛ ꯑꯣꯏꯅ ꯍꯥꯞꯆꯔꯛꯑꯅꯤ ꯑꯩꯅ ꯅꯍꯥꯟ ꯎꯇꯤ ꯊꯣꯡꯈꯤꯕꯒꯤ ꯔꯦꯁꯤꯄꯤꯗꯨꯁꯨ ꯑꯩ ꯅꯍꯥꯟ ꯍꯥꯞꯆꯍꯧꯗ꯭ꯔꯦꯕꯀꯣ ꯑꯗꯣ ꯉꯁꯤ ꯑꯣꯏꯅ ꯍꯥꯞꯄꯛꯑꯅꯤ ꯑꯗꯣ ꯉꯁꯤꯒꯤꯗꯤ ꯕ꯭ꯂꯣꯛ ꯑꯣꯏꯅ ꯑꯗꯨꯝ ꯂꯥꯛꯑꯅꯤ ꯃꯌꯥꯝ ꯑꯗꯣ ꯁꯤ ꯍꯥꯏꯔꯒ ꯂꯣꯏꯁꯤꯜꯂꯒꯦ ꯃꯊꯪ ꯚꯤꯗꯤꯑꯣꯗ ꯑꯃꯨꯛ ꯊꯦꯡꯅꯔꯁꯦ ꯕꯥꯏ ꯕꯥꯏ